ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯃꯥꯏ ꯁꯨꯄꯔ ꯍꯣꯠ ꯁꯣꯜꯖꯔ 11ꯁꯨꯕ ꯇꯥꯡꯀꯛ ꯑꯃꯨꯛ ꯄꯨꯗꯨꯅ ꯂꯥꯛꯆꯔꯤ꯫ ꯃꯌꯥꯝ ꯄꯨꯟꯅ ꯇꯥꯃꯤꯟꯅꯔꯁꯤ꯫ ꯂꯣꯌꯥ ꯁꯅꯥꯗ ꯕꯥꯔꯇꯣꯟ ꯊꯥꯔꯛꯂꯕ ꯃꯇꯨꯡ ꯑꯄꯥꯝꯕ ꯑꯃ ꯈꯟꯗꯨꯅ ꯊꯥꯈ꯭ꯔꯦ꯫ ꯂꯣꯌꯥ ꯑꯃꯗꯤ ꯁꯅꯥꯒꯤ ꯅꯨꯡꯁꯤ ꯄꯟꯊꯨꯡ ꯌꯧꯔꯅꯤꯀꯣ꯫ ꯂꯣꯌꯥ ꯑꯗꯨꯛꯀꯤ ꯃꯇꯤꯛ ꯍꯔꯥꯎꯖꯈꯤ꯫ ꯁꯅꯥꯅ ꯕꯥꯔꯇꯣꯟ ꯊꯤꯜꯂꯛꯎ ꯍꯥꯏꯗꯨꯅ ꯕꯥꯔꯇꯣꯟ 50 ꯍꯥꯟꯅ ꯊꯤꯟꯕ ꯂꯥꯛꯂꯤ꯫ ꯁꯅꯥ, ꯅꯪꯕꯨ ꯕꯥꯔꯇꯣꯟꯁꯦ ꯄꯥꯝꯃꯕ꯭ꯔꯅꯦ? ꯑꯍꯣꯏ, ꯄꯥꯝꯃꯦ꯫ ꯑꯗꯨ ꯀꯀꯥ ꯇꯥꯃꯣ, ꯏꯕꯥꯅꯤꯒꯤ ꯍꯩꯖꯤꯡꯄꯣꯠ ꯅꯨꯃꯤꯠꯇ ꯀꯦꯛ ꯀꯛꯁꯦ ꯍꯥꯏꯔꯣ? ꯀꯃꯥꯏꯅ ꯇꯧꯁꯤꯒꯦ? ꯑꯩꯗꯤ ꯄꯥꯝꯗꯦꯗ꯫ ꯀꯅꯥꯅꯕꯨ ꯍꯧꯗꯣꯔꯛꯂꯤꯕ ꯊꯕꯛꯅꯣ, ꯒ꯭ꯌꯥꯟꯒ ꯑꯝꯇ ꯇꯥꯗꯦ꯫ ꯀꯦꯛ ꯀꯛꯀꯗꯧ ꯁꯔꯨꯛꯄꯨꯗꯤꯅꯦ, ꯈꯨꯗꯣꯞ ꯑꯣꯏꯅ ꯁꯤꯟꯅꯕꯅ ꯍꯦꯟꯅ ꯐꯠꯇ꯭ꯔꯣ? ꯑꯗꯨꯁꯨ ꯄꯥꯝꯗꯦꯗ, ꯃꯤꯇꯧ ꯇꯝꯕꯅꯤ꯫ ꯊꯥꯏꯅꯗꯤ ꯑꯩꯈꯣꯏ ꯃꯃꯥꯅ ꯍꯥꯏꯕ ꯀꯥꯟꯗ ꯂꯨꯍꯣꯡꯗ꯭ꯔꯤꯉꯩ ꯅꯨꯄꯥꯗꯨꯅ ꯅꯨꯄꯤ ꯃꯌꯨꯝꯗ ꯆꯪꯅꯔꯝꯗꯦꯅ ꯍꯥꯏꯌꯦ꯫ ꯑꯗꯨꯕꯨꯗꯤ ꯌꯥꯔꯔꯣꯏꯗ, ꯑꯩꯗꯤ ꯅꯪ ꯎꯗ꯭ꯔꯗꯤ ꯂꯩꯕꯁꯨ ꯉꯝꯗꯅ꯫ ꯑꯗꯨꯅ ꯅꯅꯥꯛꯇ ꯁꯨꯝ ꯂꯥꯛꯏꯁꯤꯅꯤ꯫ ꯈꯪꯗ꯭ꯔꯦꯗ, ꯑꯗꯣ ꯀꯦꯛꯀꯤ ꯋꯥꯐꯝꯁꯦ ꯑꯩ ꯃꯃꯥꯗꯁꯨ ꯍꯪꯉꯛꯈꯤꯒꯦꯀꯣ꯫ ꯃꯤꯁꯨ ꯇꯧꯅꯔꯤꯕꯅꯤꯅ ꯐꯕ꯭ꯔꯥ ꯐꯠꯇꯕ꯭ꯔꯥ ꯍꯥꯏꯗꯣ ꯑꯝꯇ ꯍꯪꯉꯛꯈꯤꯒꯦ꯫ ꯍꯣꯏ, ꯍꯪꯉꯣ, ꯍꯪꯉꯣ꯫ ꯑꯩꯒꯤ ꯑꯣꯏꯅꯗꯤ ꯄꯥꯝꯖꯈꯤꯗ꯭ꯔꯦꯀꯣ꯫ ꯀꯦꯛꯇ ꯊꯥꯗꯗꯧꯕ ꯁꯦꯟꯐꯝꯗꯨꯅꯅꯦ, ꯑꯣꯔꯐꯥꯟ ꯍꯣꯝ ꯅꯠꯇ꯭ꯔꯒ ꯑꯣꯜ ꯑꯦꯖ ꯍꯣꯝꯒꯨꯝꯕꯗ ꯀꯔꯤ ꯀꯔꯤꯅꯣ ꯈꯔ ꯄꯤꯕꯗꯨꯅ ꯍꯦꯟꯅ ꯐꯒꯗ꯭ꯔꯥꯅ ꯈꯜꯂꯤ꯫ ꯍꯣꯏ, ꯑꯗꯨꯅ ꯍꯦꯟꯅ ꯐꯔꯦꯅꯦ꯫ ꯑꯗꯨꯗꯤ ꯍꯧꯖꯤꯛ ꯀꯀꯥ ꯇꯥꯃꯣꯅ ꯍꯥꯏꯕꯗꯣ ꯑꯗꯨꯃꯥꯏꯅ ꯑꯣꯏꯅ ꯇꯧꯔꯁꯦ꯫ ꯃꯃꯥꯈꯣꯏꯗꯁꯨ ꯍꯥꯏꯔꯒꯦ꯫ ꯂꯩꯇ ꯂꯥꯏꯔꯗ ꯀꯠꯊꯣꯛꯄꯗꯨꯅ ꯍꯦꯟꯅ ꯐꯩ, ꯑꯔꯦꯝꯕꯗ ꯄꯩꯁꯥ ꯃꯥꯡꯍꯟꯗꯧꯒꯤ ꯁꯔꯨꯛ꯫ ꯑꯗꯨꯗꯤ ꯑꯩ ꯆꯪꯈ꯭ꯔꯒꯦꯀꯣ ꯑꯃꯨꯛ꯫ ꯕꯕꯥꯈꯣꯏꯅ ꯎꯔꯗꯤ ꯐꯖꯗꯦꯕ꯫ ꯉꯥꯏꯈꯣꯍꯦ, ꯉꯥꯏꯍꯥꯛ ꯂꯥꯛꯄꯁꯤꯗ ꯁꯨꯝ ꯆꯪꯉꯒꯦ ꯆꯪꯉꯒꯦꯗ ꯍꯦꯛ ꯍꯥꯏ ꯂꯩꯁꯤꯕꯨ ꯀꯩꯅꯣꯃꯤ? ꯐꯖꯗꯦ ꯍꯥꯏꯕꯅꯦ꯫ ꯑꯩꯅ ꯊꯣꯔꯛꯏꯁꯦ ꯕꯥꯔꯇꯣꯟ ꯂꯧꯔꯒꯦ ꯍꯥꯏꯔꯝꯃꯒ ꯊꯣꯔꯛꯏꯅꯦ꯫ ꯀꯌꯥꯗ ꯀꯨꯏꯔꯒꯦ ꯌꯦꯡꯉꯨꯅꯦ꯫ ꯄꯨꯡꯈꯥꯏ ꯐꯥꯎꯕ ꯐꯥꯗ꯭ꯔꯤ꯫ ꯀꯨꯏꯔꯦ ꯍꯥꯟꯅ ꯍꯥꯏꯖꯤꯜꯂꯛꯏꯅꯦ꯫ ꯌꯥꯝ ꯎꯅꯅꯤꯡꯗꯕꯩ ꯃꯑꯣꯡꯂꯣ ꯅꯪꯒꯤꯁꯦ? ꯍꯥꯏꯗ꯭ꯔꯗꯤ꯫ ꯑꯩ ꯆꯪꯉꯒꯦꯀꯣ꯫ ꯍꯩ, ꯉꯥꯏꯈꯣ ꯍꯥꯏꯔꯒ꯫ ꯁꯅꯥ! ꯁꯅꯥꯎ! ꯑꯌꯥ, ꯍꯥꯏꯁꯦ ꯑꯝꯇꯒ ꯇꯥꯗꯦꯅꯦ ꯃꯁꯤꯒꯤ ꯅꯨꯄꯤꯁꯦ꯫ ꯑꯦ, ꯁꯅꯥ! ꯁꯅꯥ ꯇꯨꯡ ꯍꯜꯂꯝꯂꯒ ꯍꯥꯏꯐꯦꯠ ꯌꯦꯡꯂꯝꯗꯨꯅ ꯃꯤꯠꯆꯤ ꯐꯠ ꯇꯧꯁꯤꯜꯂꯛꯏ, ꯑꯗꯨꯒ ꯆꯪꯈ꯭ꯔꯦ꯫ ꯑꯦ ꯑꯦ, ꯃꯤꯠꯆꯤꯒ ꯈꯠꯆꯤꯜꯂꯝꯃꯤꯅꯦ, ꯈꯪꯅꯤꯗꯅ ꯅꯪ꯫ ꯂꯣꯌꯥꯁꯨ ꯋꯥꯈꯜ ꯅꯨꯡꯉꯥꯏꯅ ꯍꯔꯥꯎ ꯍꯔꯥꯎꯅ ꯆꯠꯈ꯭ꯔꯦ꯫ ꯀꯥ ꯑꯃꯗꯤ ꯍꯦꯜꯂꯕꯅꯤ, ꯍꯥꯏꯅ ꯍꯥꯏꯅꯔꯕꯅꯤ꯫ ꯃꯇꯩ ꯃꯈꯣꯏꯅꯁꯨ ꯃꯥꯒꯤ ꯃꯑꯣꯡ ꯃꯇꯧꯗꯨ ꯎꯔꯒ ꯀꯥ ꯑꯃ ꯍꯦꯜꯂꯦ ꯍꯥꯏꯗꯨꯅ ꯍꯥꯏꯅꯔꯕꯅꯤ꯫ ꯏꯕꯦꯝꯃ, ꯅꯅꯥꯎ ꯅꯨꯄꯥꯗꯨꯕꯨ ꯀꯗꯣꯝ ꯆꯠꯈ꯭ꯔꯒꯦꯅꯦ ꯍꯩ? ꯂꯨꯍꯣꯡꯉꯝꯗꯥꯏꯁꯤꯗ ꯀꯣꯏꯆꯠ ꯍꯦꯛ ꯆꯠꯂꯤꯁꯤꯕꯣ? ꯕꯕꯥ, ꯕꯥꯔꯇꯣꯟ ꯊꯤꯜꯂꯨꯅꯤ ꯍꯥꯏꯗꯨꯅ ꯆꯠꯈꯤꯕꯅꯤ꯫ ꯃꯁꯤꯒꯤ ꯑꯉꯥꯡꯁꯤꯅ ꯇꯧꯔꯔꯤꯁꯦ꯫ ꯃꯤꯒꯤ ꯃꯄꯥ ꯃꯃꯥꯗꯣ ꯁꯥꯎꯔꯛꯀꯅꯤꯀꯣ, ꯅꯪꯅ ꯈꯔ ꯍꯥꯏꯌꯨ꯫ ꯍꯌꯦꯡ ꯍꯪꯆꯤꯠꯇ ꯉꯥꯏꯔꯦ ꯂꯨꯍꯣꯡꯗꯧꯕꯅ, ꯑꯗꯨꯒ ꯁꯨꯝ ꯆꯠꯂꯤꯁꯤꯕꯨ ꯀꯔꯤꯅꯣꯅꯦ ꯍꯩ? ꯑꯩ ꯁꯣꯏꯗꯅ ꯍꯥꯏꯒꯦ ꯕꯕꯥ, ꯕꯁꯟꯇ ꯀꯟꯅ ꯂꯥꯛꯏ ꯍꯧꯖꯤꯛꯀꯥꯟꯁꯦ꯫ ꯃꯇꯥꯡ ꯃꯇꯝ ꯆꯥꯗꯅ ꯕꯁꯟꯇ ꯂꯥꯛꯂꯗꯤ ꯆꯩ ꯆꯥꯕ ꯇꯥꯕꯅꯤꯅꯦ, ꯍꯥ? ꯑꯗꯨꯅꯤ ꯕꯕꯥ, ꯃꯁꯥꯗ ꯈꯔ ꯈꯪꯍꯟꯕ ꯐꯩ꯫ ꯂꯣꯌꯥꯒꯤ ꯃꯌꯥꯝꯕ ꯂꯩꯀꯣꯏ ꯁꯅꯥ ꯑꯃꯗꯤ ꯃꯇꯩꯃ ꯊꯥꯗꯣꯏ ꯑꯅꯤꯁꯨ ꯁꯨꯝ ꯌꯦꯡꯅꯗꯨꯅ ꯅꯣꯛꯃꯤꯟꯅꯩ꯫ ꯃꯇꯩꯃꯗꯨ ꯆꯥꯛꯈꯨꯝꯂꯣꯝꯗ ꯆꯪꯈ꯭ꯔꯦ꯫ ꯉꯥꯏꯍꯥꯛꯇꯨꯗ ꯑꯅꯤꯗꯨꯁꯨ ꯏꯔꯥꯡꯗꯤ ꯃꯩꯅꯤ꯫ ꯃꯣꯏꯒꯤꯅ ꯑꯉꯥꯡ ꯑꯣꯏꯖꯔꯁꯨ ꯑꯩꯒꯤꯅ ꯁꯥꯊꯤꯅ ꯍꯦꯜꯂꯤꯄꯣꯠꯅꯤꯗ꯫ ꯑꯁ, ꯇꯥꯅꯤꯡꯗꯦꯀꯣ ꯇꯥꯃꯣ, ꯑꯗꯨꯕꯨ ꯋꯥꯅꯤꯅ ꯅꯪꯁꯤꯁꯨꯕ꯫ ꯃꯤ ꯇꯥꯔꯒ ꯀꯔꯤ ꯈꯟꯗꯣꯔꯤꯒꯦ? ꯏ, ꯀꯅꯥ ꯇꯥꯗꯣꯏꯕ? ꯑꯩꯒꯤ ꯗꯥꯂꯣꯏꯁꯦ ꯐꯖꯩ ꯍꯥꯏꯕꯗ ꯀꯅꯥꯅ ꯀꯔꯤꯕꯨ ꯍꯥꯏꯗꯣꯔꯤꯒꯦ? ꯑꯣꯍꯣ, ꯑꯗꯨꯕꯨ ꯍꯥꯏꯕ꯫ ꯍꯧꯖꯤꯛꯇꯤ ꯊꯃꯣꯏꯅꯨꯡꯗ ꯊꯝꯕꯤꯌꯣ, ꯃꯄꯥꯟ ꯊꯣꯔꯛꯑꯅꯣꯕ, ꯏꯆꯥ ꯆꯥꯎꯈꯠꯂꯛꯂꯀꯥꯟꯁꯤꯗ꯫ ꯀꯌꯥꯝ ꯆꯥꯎꯔꯗꯅ? ꯇꯨꯠ! ꯂꯥꯛꯑꯣꯁꯦ, ꯉꯥꯏꯍꯥꯛ ꯔꯣꯃꯥꯟꯁ ꯑꯗꯨꯝ ꯇꯧꯔꯨꯁꯦ꯫ ꯑꯁ, ꯇꯥꯃꯣ ꯁꯤꯃꯥꯕ ꯀꯥꯔꯟ ꯌꯥꯝ ꯇꯧꯏꯍꯦ꯫ ꯍꯩ, ꯀꯔꯤ ꯀꯥꯔꯟꯅꯣ? ꯁꯤꯗ ꯂꯥꯛꯑꯣꯕꯁꯦ꯫ ꯏꯃꯥꯁꯨ ꯂꯩꯇꯦ, ꯉꯥꯏꯍꯥꯛ ꯁꯨꯝ ꯅꯪꯉꯣꯟꯗ ꯉꯥꯎꯖꯒꯦ ꯀꯩꯅꯣꯅꯦ꯫ ꯐꯔꯛ ꯌꯥꯝ ꯇꯧꯏꯍꯦ ꯅꯪꯁꯦ, ꯇꯜꯂꯤꯀꯣ꯫ ꯁꯦ, ꯑꯩ ꯊꯕꯛ ꯑꯝꯇ ꯂꯣꯏꯁꯤꯟꯒꯦꯕ, ꯆꯠꯂꯣ ꯁ꯭ꯋꯥꯏꯗ, ꯌꯥꯝ ꯆꯤꯜꯂꯦꯕ꯫ ꯂꯩꯀꯣꯏ ꯁꯅꯥꯅ ꯃꯇꯩꯃꯗꯣ ꯃꯈꯨꯠꯀ ꯐꯥꯗꯨꯅ ꯁꯨꯝ ꯇꯧꯏ꯫ ꯊꯥꯗꯣꯏꯗꯤ ꯍꯩꯅꯗꯕꯅ ꯂꯣꯏꯔꯦ꯫ ꯅꯪꯁꯦ ꯁꯨꯝ ꯌꯦꯡꯉ ꯌꯦꯡꯉꯒ ꯐꯖꯈꯠꯂꯛꯏꯁꯦ ꯀꯩꯒꯤꯅꯣꯕ? ꯌꯥꯔꯦꯀꯣ, ꯇꯥꯅꯤꯡꯗꯦ꯫ ꯃꯇꯩꯃꯒꯤ ꯂꯦꯡꯖꯨꯝꯗꯨꯗ ꯉꯥꯁꯤꯟꯗꯨꯅ ꯁꯨꯝ ꯑꯣꯏꯅꯩ꯫ ꯇꯟꯖꯥꯗꯨꯗ ꯂꯣꯌꯥꯁꯨ ꯍꯦꯛ ꯆꯪꯁꯤꯜꯂꯛꯏ꯫ ꯁꯦ, ꯑꯩꯕꯨ ꯀꯌꯥꯝ ꯅꯨꯡꯁꯤꯒꯦ ꯑꯝꯇ ꯍꯥꯏꯌꯨꯕ꯫ ꯁꯦ꯫ ꯑꯁ, ꯇꯥꯅꯤꯡꯗꯦ ꯍꯥꯏꯕ꯫ ꯑꯩꯗꯣ ꯑꯣꯟꯊꯣꯛꯅ ꯍꯩꯅꯈꯤꯗ꯭ꯔꯦꯗꯀꯣ꯫ ꯆꯠꯂꯣ ꯑꯝꯇ ꯁꯦ, ꯃꯤ ꯂꯥꯛꯑꯗꯤ ꯐꯖꯗꯦꯕ꯫ ꯂꯣꯌꯥ ꯈꯪꯆꯪ ꯆꯪꯉꯛꯄꯒ, ꯏꯇꯩꯃ꯫ ꯂꯣꯌꯥ ꯃꯃꯥꯏ ꯐꯠ ꯂꯩꯊꯣꯛꯈꯤ꯫ ꯑꯅꯤꯗꯣ ꯈꯪꯄ꯭ꯔꯦꯛ ꯈꯪꯅ, "ꯍꯩꯃꯥ, ꯂꯣꯌꯥ!" "ꯑꯩ ꯎꯗꯦꯀꯣ, ꯑꯩ ꯀꯅꯥꯝ ꯎꯗꯦ꯫ ꯑꯩ ꯇꯥꯁꯨ ꯇꯥꯗꯦ, ꯑꯩ ꯊꯣꯛꯑꯦ, ꯑꯩ ꯊꯣꯛꯑꯦ꯫" "ꯉꯥꯏꯈꯣꯅꯦ, ꯑꯁ, ꯉꯥꯏꯈꯣ ꯍꯥꯏꯕ!" "ꯌꯥꯔꯅꯤ ꯏꯇꯩꯃ, ꯑꯩ ꯀꯣꯟꯅ ꯆꯪꯉꯛꯑꯒꯦ꯫" ꯂꯣꯌꯥ ꯅꯣꯛ ꯅꯣꯛꯇꯨꯅ ꯊꯣꯛꯈ꯭ꯔꯦ꯫ ꯃꯇꯩꯃꯗꯤ ꯏꯀꯥꯏꯕꯅ ꯂꯣꯏꯔꯕꯅꯤ꯫ "ꯑꯁ, ꯏꯀꯥꯏꯕꯅ ꯁꯤꯔꯦꯗ ꯑꯩ꯫" "ꯏꯀꯥꯏꯔꯨꯅꯨꯍꯦ, ꯀꯔꯤ ꯇꯧꯕꯒꯤ ꯏꯀꯥꯏꯗꯣꯏꯅꯣ? ꯅꯨꯡꯁꯤꯅꯕꯗꯕꯨ ꯏꯀꯥꯏꯕ ꯍꯥꯏꯕ ꯑꯃ ꯂꯩꯕ꯭ꯔꯣ?" "ꯂꯣꯏꯔꯦꯍꯦ, ꯍꯅꯨꯗꯧꯔꯕ ꯃꯇꯝꯁꯤꯗꯕꯨ ꯑꯣꯟꯊꯣꯛꯅ ꯏꯀꯥꯏꯖꯈꯤꯗ꯭ꯔꯦ ꯑꯉꯥꯡ ꯃꯃꯥꯡꯁꯤꯗ꯫" "ꯍꯩ ꯑꯄꯪ, ꯍꯅꯨꯔꯒ ꯅꯨꯡꯁꯤꯅꯕ ꯌꯥꯗꯦ ꯀꯥꯏꯅꯒ ꯀꯅꯥꯅ ꯍꯥꯏꯒꯦ? ꯕꯨꯙꯨꯁꯤꯗꯤ꯫ ꯅꯨꯡꯁꯤꯅꯕꯕꯨ ꯃꯥꯡꯕ ꯅꯥꯏꯕ꯭ꯔꯣ?" "ꯌꯥꯔꯦꯕ, ꯆꯠꯂꯣ ꯑꯝꯇ꯫ ꯀꯣꯟꯅ ꯇꯧꯔꯣ ꯔꯣꯃꯥꯟꯁꯀꯗꯣ꯫ ꯃꯇꯥꯡ ꯏꯆꯥ ꯍꯦꯛ ꯆꯥꯗꯗꯅ ꯃꯊꯨꯝ ꯃꯔꯥꯡ ꯍꯦꯛ ꯍꯧꯔꯗꯅ꯫ ꯆꯠꯂꯣ ꯌꯥꯔꯦ꯫" "ꯑꯁ, ꯉꯥꯏꯍꯥꯛ ꯂꯩꯒꯦꯃꯤ, ꯀꯔꯤꯅꯣ ꯈꯪꯗꯦ꯫" "ꯌꯥꯔꯣꯏ, ꯆꯠꯂꯣ ꯑꯝꯇ꯫ ꯁꯦ, ꯆꯠꯂꯣ ꯍꯥꯏꯕ꯫" "ꯊꯥꯗꯣꯏ, ꯉꯥꯏꯍꯥꯛ ꯂꯩꯒꯦ ꯍꯥꯏꯕ꯫" "ꯑꯉꯥꯡ ꯁꯨꯇꯤ ꯊꯥꯔꯛꯑꯅꯤꯌꯦ, ꯆꯠꯂꯣ꯫ ꯁꯦ, ꯑꯝꯇ ꯆꯠꯂꯣꯃꯤ, ꯑꯩ ꯊꯕꯛ ꯉꯥꯏꯍꯥꯛꯇ ꯂꯣꯏꯁꯤꯟꯒꯦꯕ꯫" ꯀꯨꯁꯨꯝꯁꯨ ꯆꯪꯉꯛꯄꯗ ꯃꯉꯥꯏꯔꯤ, ꯑꯅꯤꯗꯨ ꯁꯨꯝ ꯏꯟꯅꯔꯒ ꯂꯩꯕꯗꯨꯗ, "ꯍꯩ ꯑꯆꯧꯕ, ꯀꯔꯤ ꯇꯧꯔꯤ ꯅꯪ?" "ꯑꯁ, ꯏꯃꯥ!" ꯂꯩꯀꯣꯏ ꯁꯅꯥ ꯈꯪꯄ꯭ꯔꯦꯛꯀ ꯈꯪꯉꯤ꯫ "ꯍꯅꯨꯊꯪꯗꯨꯗ ꯏꯔꯥꯡꯒ ꯇꯧꯔꯤꯅꯤꯅꯦ, ꯍꯥ? ꯅꯅꯥꯎ ꯅꯨꯄꯤ ꯂꯥꯛꯇꯧꯔꯕꯅꯤꯀꯣ꯫ ꯏꯃꯧꯗꯅ ꯌꯥꯝ ꯑꯣꯠꯀꯅꯨ, ꯏꯃꯧꯁꯦ ꯋꯥꯖꯔꯕꯅꯤ꯫" "ꯑꯁ, ꯀꯔꯤꯅꯣꯗ ꯏꯃꯥ? ꯏꯇꯩ ꯏꯅꯥꯎꯁꯦ ꯉꯥꯏꯍꯥꯛꯇ ꯐꯖꯅ ꯔꯣꯃꯥꯟꯁ ꯇꯧꯐꯝꯒ ꯑꯝꯇ ꯂꯩꯇꯦ ꯑꯋꯣꯏꯕ꯫ ꯀꯣꯏꯌꯦꯡ ꯍꯦꯛ ꯌꯦꯡꯁꯤꯜꯂꯗꯅ꯫" "ꯑꯦ ꯑꯦ, ꯃꯥꯅꯒ ꯑꯆꯨꯝꯕ ꯁꯥꯔꯤꯁꯤ ꯌꯦꯡꯉꯨꯅꯦ ꯍꯩ꯫ ꯍꯩ, ꯂꯣꯟꯅ ꯊꯨꯞꯅ ꯇꯧꯖꯧꯅꯦ꯫ ꯃꯤ ꯃꯃꯥꯡꯁꯤꯗ ꯏꯃꯧꯗꯣ ꯆꯣꯞꯍꯟꯒꯅꯨ ꯍꯥꯏꯕꯒꯤ ꯋꯥꯅꯤ꯫ ꯆꯠꯂꯣ, ꯆꯠꯂꯣ꯫" "ꯆꯠꯆꯈ꯭ꯔꯒꯦꯗ ꯑꯩꯗ꯫ ꯄꯦꯜꯂꯣꯀꯣ, ꯅꯪ ꯄꯦꯜꯂꯣ ꯍꯥꯏꯁꯤꯅꯦ꯫" "ꯍꯩꯃꯥ, ꯃꯁꯤꯗꯤꯅꯦ꯫" ꯂꯩꯀꯣꯏ ꯁꯅꯥ ꯏꯀꯥꯏ ꯏꯀꯥꯏꯅ ꯊꯣꯛꯈ꯭ꯔꯦ꯫ ꯁꯥꯎꯅꯤꯡꯈꯩ ꯁꯥꯎꯖꯁꯅꯤ꯫ ꯃꯥꯅ ꯏꯃꯧꯗ ꯁꯨꯝ ꯌꯦꯠꯄ ꯌꯥꯕ꯭ꯔꯣ? ꯑꯍꯣꯏ ꯏꯃꯥ꯫ ꯁꯦ ꯁꯦ, ꯉꯥꯒ ꯈꯔ ꯂꯩꯔꯛꯄꯅꯤ꯫ ꯍꯣꯔꯦꯟꯗꯤ ꯐꯖꯅ ꯊꯣꯡꯁꯤ꯫ ꯅꯪꯁꯨ ꯉꯥꯏꯍꯥꯛꯅꯦ ꯄꯣꯊꯥꯖꯅꯕ ꯇꯧꯔꯨꯔꯣ꯫ ꯏꯃꯥ, ꯑꯉꯥꯡꯁꯨ ꯍꯜꯂꯛꯑꯅꯤ꯫ ꯉꯥꯏꯍꯥꯛ ꯂꯩꯔꯒ ꯑꯗꯨꯝ ꯑꯣꯏꯅ ꯄꯣꯊꯥꯖꯔꯒꯦꯗ꯫ ꯍꯣꯏꯅꯦ, ꯏꯁꯨꯁꯨ ꯀꯥꯎꯏꯅꯦꯍꯦ꯫ ꯑꯆꯧꯕꯅ ꯑꯅꯧꯕ ꯑꯅꯧꯕꯤ ꯈꯪꯑꯣꯏ ꯑꯣꯏꯔꯛꯄꯁꯤꯗ ꯑꯩꯗꯤ ꯏꯀꯥꯎꯕꯨ ꯀꯥꯎꯊꯣꯛꯎꯔꯦ꯫ ꯃꯁꯤ ꯃꯆꯥ ꯂꯩꯒ ꯀꯥꯎꯈꯤꯅꯤꯀꯣ, ꯅꯨꯡꯁꯤꯅꯕꯕꯨꯗꯤ ꯐꯩ꯫" ꯊꯥꯗꯣꯏ ꯇꯨꯃꯤꯟꯅ ꯂꯦꯞꯇꯨꯅ ꯂꯩꯍꯧꯔꯦ꯫ "ꯃꯁꯤꯒꯤ ꯅꯨꯄꯥꯁꯤꯅ ꯇꯧꯔꯤꯁꯦ, ꯆꯣꯞꯄꯦꯕ ꯇꯧꯔꯤꯁꯦ꯫" ꯁꯣꯝꯗ ꯅꯨꯡꯁꯤ ꯂꯩꯅꯥꯅ ꯔꯥꯙꯥꯗꯤ ꯑꯉꯥꯎꯕꯤ ꯑꯃ ꯑꯣꯏꯗꯧꯔꯦ꯫ ꯔꯥꯙꯥ ꯃꯁꯝ ꯃꯅꯥ ꯏꯐꯥ ꯍꯦꯛ ꯐꯥꯔꯗꯅ ꯂꯩꯔꯤꯕ ꯐꯤꯕꯝꯗꯨ ꯌꯦꯡꯍꯩꯗ꯭ꯔꯦ꯫ "ꯁꯣꯅꯤꯌꯥ, ꯃꯥ ꯃꯤꯒꯤ ꯑꯣꯏꯈꯤꯗꯧꯔꯦꯀꯣ꯫ ꯑꯩꯅ ꯁꯨꯝ ꯆꯥꯛꯅ ꯆꯥꯛꯅ ꯌꯦꯡꯍꯧꯕ ꯇꯥꯔꯕ꯭ꯔꯣ?" "ꯈꯜꯂꯨꯔꯅꯨꯕ꯫ ꯅꯠꯇꯦ, ꯅꯪꯁꯨ ꯑꯁꯨꯛ ꯆꯤꯡꯂꯤꯕ ꯅꯨꯄꯥꯁꯤꯗ ꯂꯩꯒꯦ ꯍꯥꯏꯅ ꯈꯜꯂꯨꯔꯤꯕ ꯅꯪꯒꯤ ꯋꯥꯈꯜꯗꯨꯅꯤ ꯑꯩꯅ ꯉꯛꯂꯤꯕꯁꯦ꯫ ꯍꯥꯟꯅ ꯅꯨꯡꯁꯤꯅꯕꯁꯨ ꯅꯠꯇꯦ, ꯑꯗꯨꯒ ꯍꯨꯒ ꯊꯛꯇꯅ ꯋꯥꯈꯜꯗꯨ ꯊꯦꯟꯃꯟꯈ꯭ꯔꯦ ꯅꯪ꯫" "ꯈꯪꯗ꯭ꯔꯦ, ꯑꯩꯒꯤ ꯋꯥꯈꯜꯁꯦ ꯃꯥꯕꯨ ꯀꯥꯎꯅꯕ ꯍꯣꯠꯅꯕꯗ ꯌꯥꯝ ꯋꯥꯔꯦ꯫" "ꯋꯥꯅꯤꯌꯦ, ꯃꯄꯨ ꯇꯥꯛꯇꯅ ꯍꯨꯔꯥꯜꯂꯒ ꯀꯣꯏꯕ ꯅꯪꯗꯤꯅꯦ ꯑꯗꯨꯝ ꯋꯥꯕ ꯇꯥꯕꯅꯤ꯫" "ꯃꯄꯨ ꯇꯥꯛꯇ꯭ꯔꯁꯨ ꯀꯣꯏꯕ ꯌꯥꯗꯦ ꯍꯥꯏꯕ ꯂꯩꯕ꯭ꯔꯣ? ꯃꯥꯅꯦ, ꯃꯥꯒꯤ ꯅꯨꯄꯤꯗꯣ ꯑꯩꯅ ꯁꯥꯎꯔꯛꯇꯅꯅꯦ, ꯍꯨ ꯄꯤꯖꯔꯒ ꯍꯥꯠꯇꯣꯛꯑꯒ ꯑꯩꯅ ꯑꯃꯨꯛ ꯂꯩꯁꯤꯅꯤꯀꯣ ꯍꯧꯖꯤꯛ꯫" "ꯃꯤꯅ ꯇꯥꯔꯗꯤꯅꯦ, ꯅꯪ ꯉꯥꯎꯏ ꯍꯥꯏꯅ ꯁꯣꯏꯗꯅ ꯍꯥꯏꯅꯔꯅꯤꯌꯦ꯫ ꯑꯁꯤꯕꯨ ꯋꯥꯅꯦꯅ ꯉꯥꯡꯉꯤꯁꯦ ꯀꯩꯅꯣ?" "ꯍꯥꯏꯒꯦꯁꯨ ꯍꯥꯏꯖꯁꯅꯨ, ꯑꯩꯗꯤ ꯉꯥꯎꯔꯕꯅꯦ, ꯑꯩ ꯌꯥꯝ ꯋꯥꯏꯌꯦ꯫" "ꯔꯥꯙꯥ, ꯁꯦ, ꯁꯨꯝ ꯀꯞꯇꯅ ꯂꯩꯒꯗꯕ ꯅꯠꯇꯦ꯫ ꯑꯗꯨꯒꯤ ꯁꯔꯨꯛꯄꯨꯗꯤ ꯃꯉꯣꯟꯗꯒꯤ ꯍꯦꯟꯕ ꯃꯤꯗ ꯂꯩꯒꯦꯅ ꯈꯜꯂꯨ꯫" "ꯑꯗꯨꯅ ꯐꯔꯗ꯭ꯔꯥ?" "ꯄꯪꯒꯅꯨꯅꯦꯍꯦ, ꯑꯩꯅ ꯍꯥꯏꯕ ꯏꯜꯂꯨ꯫ ꯑꯗꯨꯒꯤ ꯁꯔꯨꯛꯄꯨꯗꯤꯅꯦ, ꯂꯨꯍꯣꯡꯕꯁꯤꯗ ꯃꯇꯦꯡ ꯄꯥꯡꯁꯤꯜꯂꯣ꯫ ꯑꯗꯨꯒ ꯃꯥꯒꯤ ꯃꯃꯥꯟꯅꯕ ꯅꯞ ꯅꯞ ꯂꯥꯎꯕ ꯃꯌꯥꯝ ꯑꯃ ꯂꯥꯛꯀꯅꯤꯗꯅ, ꯊꯕꯛ ꯇꯧꯕ ꯃꯌꯥꯝꯗꯣ, ꯑꯗꯨꯗꯒꯤ ꯑꯃ ꯈꯜꯂꯨ, ꯏꯔꯥꯡꯒ ꯇꯧꯁꯤꯜꯂꯨ ꯀꯥꯟꯅꯗꯦ꯫" "ꯍꯥꯏꯒꯨꯝꯗꯅ ꯅꯪꯅ ꯍꯥꯏꯕꯁꯤꯅ ꯐꯗꯧꯔꯦ꯫ ꯃꯁꯤꯗꯒꯤ ꯑꯍꯦꯟꯕ ꯄꯥꯎꯇꯥꯛ ꯂꯩꯔꯔꯣꯏ꯫ ꯀꯥꯟꯅꯗꯦ꯫ ꯑꯩ ꯀꯦꯒꯦ꯫ ꯑꯩ ꯀꯦꯒꯦꯕ ꯈꯪꯅꯤ ꯍꯥꯏꯁꯤꯅꯤ꯫" "ꯑꯗꯨꯅꯤꯗꯅ ꯊꯃꯣꯏꯁꯦ, ꯁꯤꯁꯦ ꯈꯪꯉꯕ꯭ꯔꯥ? ꯁꯤꯒꯤ ꯊꯃꯣꯏꯁꯦ ꯄꯦꯊꯕꯗꯅ ꯌꯥꯔꯛꯇ꯭ꯔꯗꯤꯅꯦ, ꯅꯨꯡꯒꯨꯝ ꯀꯟꯒꯗꯕꯅꯤ꯫" "ꯑꯁ, ꯑꯗꯨꯗ ꯃꯥꯒꯤ ꯅꯨꯡꯁꯤꯕꯁꯦ ꯀꯔꯝꯅ ꯀꯥꯎꯊꯣꯛꯀꯅꯤ?" "ꯂꯣꯏꯔꯦꯍꯦ ꯅꯪꯁꯨ꯫ ꯊꯃꯣꯏ ꯀꯜꯂꯨ ꯍꯥꯏꯔꯒ ꯑꯃꯨꯛ ꯅꯧꯊꯔꯛꯏꯁꯤꯕꯨ ꯀꯔꯤꯅꯣ? ꯇꯜꯂꯤꯀꯣ ꯑꯣꯟꯊꯣꯛꯅ꯫" "ꯐꯔꯦ, ꯑꯩ ꯉꯁꯤꯗꯒꯤ ꯊꯃꯣꯏ ꯀꯟꯕꯤ ꯑꯃ ꯑꯣꯏꯒꯅꯤ꯫ ꯑꯩꯕꯨ ꯀꯔꯤ ꯑꯋꯥꯠꯄ ꯂꯩꯒꯦ? ꯈꯨꯠ ꯇꯦꯛꯄ꯭ꯔꯣ? ꯃꯤꯠ ꯇꯥꯡꯕ꯭ꯔꯣ? ꯑꯋꯥꯠꯄ ꯑꯃꯠꯇ ꯂꯩꯇꯦꯅ꯫ ꯈꯪꯅꯤꯕ ꯑꯃ꯫" "ꯑꯗꯨꯅꯤ, ꯑꯗꯨꯅꯤ꯫" ꯔꯥꯙꯥꯁꯨ ꯊꯃꯣꯏ ꯀꯟꯕꯤ ꯑꯃ ꯑꯣꯏꯈꯤꯗꯧꯔꯦ꯫ ꯂꯣꯌꯥꯒ ꯁꯅꯥꯒ ꯅꯣꯡꯃꯒꯤ ꯎꯅꯍꯧꯗ꯭ꯔꯗꯤ ꯂꯩꯕ ꯉꯝꯗꯕꯒꯨꯝ ꯇꯧꯅꯔꯛꯂꯤ꯫ ꯉꯥꯏꯍꯥꯛ ꯂꯩꯇ ꯀꯧꯊꯣꯛꯄꯒꯤ ꯃꯑꯣꯡ ꯑꯃ ꯇꯧꯔꯛꯄꯗꯨꯗ ꯁꯅꯥꯒꯤ ꯃꯃꯥ ꯂꯩꯃꯅ ꯂꯣꯌꯥꯗ ꯒ꯭ꯌꯥꯟ ꯇꯥꯅꯕ ꯋꯥ ꯍꯥꯏꯕ ꯍꯧꯔꯛꯂꯤ꯫ ꯁꯅꯥꯒ ꯃꯃꯥꯒ ꯄꯨꯟꯅ ꯊꯣꯔꯛꯃꯤꯟꯅꯔꯛꯏ꯫ ꯁꯅꯥꯈꯣꯏꯒꯤ ꯃꯌꯥꯒꯤ ꯆꯥ ꯍꯣꯇꯦꯜ ꯑꯃꯗ ꯆꯥ ꯊꯛꯑꯝꯕꯅꯤ꯫ ꯅꯨꯄꯤ ꯈꯔ ꯂꯣꯌꯥ ꯂꯥꯛꯄ ꯎꯕꯗꯨꯗ, "ꯋꯥꯎ, ꯑꯁꯤ ꯅꯨꯄꯥꯁꯤ ꯌꯦꯡꯉꯨꯅꯦ ꯚꯥꯏ, ꯊꯃꯣꯏꯒꯁꯦ ꯂꯣꯏ ꯆꯣꯡꯊꯣꯛꯈ꯭ꯔꯦꯗ꯫" ꯁꯅꯥ ꯋꯥꯒ ꯉꯥꯡꯂꯛꯈꯤꯗ꯭ꯔꯦ꯫ ꯂꯣꯌꯥ ꯆꯥ ꯁꯨꯝ ꯊꯛꯄ ꯍꯧꯔꯛꯄꯅꯤ꯫ "ꯂꯣꯌꯥ, ꯑꯩ ꯋꯥ ꯑꯃ ꯍꯥꯏꯒꯦ, ꯅꯪ ꯂꯥꯟꯅꯗꯤ ꯈꯟꯒꯅꯨꯀꯣ꯫" "ꯍꯣꯏ ꯏꯇꯩꯃ, ꯍꯥꯏꯌꯨ, ꯀꯔꯤ ꯋꯥꯅꯣ?" "ꯑꯩꯈꯣꯏ ꯁꯅꯥꯒ ꯅꯕꯥꯅꯤꯁꯦ ꯂꯨꯍꯣꯡꯕꯒꯤ ꯍꯞꯇꯥ ꯐꯥꯖꯤꯜꯂꯛꯇ꯭ꯔꯕꯅꯤꯅꯦ꯫ ꯌꯥꯔꯒꯗꯤ ꯅꯕꯥꯅꯤ ꯃꯇꯝ ꯈꯔ ꯎꯅꯕꯁꯦ ꯂꯦꯞꯄꯨ꯫ ꯅꯠꯇ꯭ꯔꯕꯗꯤ ꯅꯪꯒꯤ ꯇꯥꯃꯣꯅꯁꯨ ꯁꯥꯎꯕꯗ ꯂꯣꯏꯔꯦ꯫" "ꯍꯣꯏ, ꯑꯁ, ꯑꯗꯨꯗ ꯂꯩꯕ ꯉꯝꯃꯛꯇꯕ ꯑꯃ ꯌꯥꯎꯔꯤ ꯏꯇꯩꯃ꯫" "ꯏꯍꯦ, ꯂꯩꯕ ꯉꯝꯗꯦꯌꯦ꯫ ꯑꯁꯤꯕꯨ ꯂꯨꯍꯣꯡꯗꯧꯔꯕꯁꯤꯗ ꯚꯤꯗꯤꯑꯣ ꯀꯣꯜꯂ ꯀꯔꯤꯅꯣ ꯇꯧꯔꯒ ꯂꯩꯌꯨ꯫ ꯌꯥꯝ ꯅꯨꯡꯁꯤꯅꯕꯒꯤ ꯃꯑꯣꯡꯅꯦꯕ ꯍꯥ?" "ꯑꯁ, ꯏꯇꯩꯃꯁꯤꯃ꯫" "ꯇꯨꯃꯤꯟꯅ ꯃꯃꯤ ꯑꯃ ꯐꯥꯎ ꯇꯥꯍꯟꯗꯅ ꯂꯣꯟꯅ ꯅꯨꯡꯁꯤꯅꯔꯝꯃꯤꯕ ꯅꯠꯇ꯭ꯔꯣ? ꯌꯥꯝ ꯍꯩ, ꯌꯥꯝ ꯉꯛꯏꯀꯣ꯫ ꯑꯦꯋꯥꯔꯗ ꯄꯤꯕ ꯌꯥꯏ ꯅꯕꯥꯅꯤꯃꯛ꯫" "ꯑꯁ, ꯃꯃꯥ, ꯌꯥꯔꯦꯕ꯫" ꯂꯣꯌꯥ ꯇꯞꯅ ꯅꯣꯟꯈꯠꯂꯛꯂꯒ ꯃꯥꯒꯤ ꯑꯣꯄꯣꯖꯤꯠꯇ ꯐꯝꯃꯤꯕ ꯅꯨꯄꯤꯗꯣ ꯇꯞꯅ ꯌꯦꯡꯉꯨꯕꯅꯤ꯫ ꯅꯨꯄꯤꯗꯣ ꯏꯈꯪ ꯈꯪꯍꯧꯗꯅ ꯆꯥ ꯍꯦꯛꯇ ꯁꯥꯊꯤꯅ ꯍꯥꯒꯠꯂꯛꯄꯅꯤ꯫ ꯍꯥꯒꯠꯃꯟꯈꯤꯗꯨꯅ ꯅꯝꯕꯔ 1ꯒ ꯂꯣꯏꯅ ꯇꯧꯁꯤꯜꯂꯤ꯫ ꯁꯅꯥ ꯀꯂꯛ ꯄꯦꯟꯕꯒꯨꯝ ꯀꯔꯤꯒꯨꯝ꯫ "ꯄꯦꯜꯂꯤꯍꯦ ꯇꯧꯔꯤꯁꯦ, ꯃꯤꯒꯤ ꯅꯨꯄꯥ ꯌꯦꯡꯅꯤꯡꯃꯟꯈ꯭ꯔꯦ, ꯁꯛꯇꯥꯁꯤꯡꯁꯤꯒ꯫" "ꯌꯥꯔꯦ, ꯃꯤ ꯑꯁꯨꯛ ꯀꯟꯅ ꯍꯥꯒꯠꯂꯤꯉꯩꯁꯤꯗ ꯅꯪꯒꯤ ꯐꯔꯛꯇꯨ ꯇꯧꯔꯅꯨ꯫ ꯁꯦ, ꯕꯥꯔꯇꯣꯟ ꯑꯋꯥꯠꯄꯗꯣ ꯁꯤꯗ ꯂꯩꯔꯦ, ꯌꯦꯡꯉꯣ ꯃꯨꯟꯅ꯫" "ꯃꯁꯤꯡꯕꯨ ꯀꯌꯥ ꯁꯨꯒꯦ ꯁꯤꯕꯣ?" "250 ꯆꯞ ꯆꯥꯅ ꯄꯨꯔꯛꯑꯕꯅꯤ, ꯌꯦꯡꯉꯣ꯫" "ꯌꯥꯝꯃꯟꯗ꯭ꯔꯣ?" "ꯌꯥꯔꯦꯁꯦ, ꯂꯦꯝꯃꯁꯨ ꯅꯤꯡꯁꯤꯡ ꯈꯨꯗꯝ ꯑꯣꯏꯅ ꯊꯝꯖꯤꯜꯂꯨ꯫ ꯅꯪꯅ 50ꯗ ꯄꯤꯔꯛꯑꯣꯅ ꯄꯤꯔꯒ ꯀꯣꯟꯅꯗꯕꯗꯣ ꯅꯨꯡꯉꯥꯏꯇꯦꯕ꯫" "ꯑꯗꯣ 250ꯁꯤꯗꯤ ꯌꯥꯝꯃꯟꯒꯨꯝ ꯇꯧꯏꯗ꯫" "ꯌꯥꯔꯦꯍꯦ, ꯄꯦꯄꯥ ꯄꯦꯄꯥꯁꯨ ꯉꯥꯡꯂꯦ, ꯊꯝꯖꯤꯜꯂꯣ ꯌꯥꯔꯦ꯫ ꯑꯗꯨꯒ ꯅꯪꯒꯤ ꯃꯤꯁ ꯂꯥꯏꯖꯁꯨ ꯔꯇꯟꯁꯨ ꯍꯌꯦꯡ ꯅꯈꯣꯏꯗ ꯊꯨꯡꯅꯔꯅꯤꯀꯣ?" "ꯑꯣ꯫" "ꯑꯗꯨꯗꯤ ꯆꯠꯅꯕ ꯇꯧꯔꯁꯤꯔꯥ? ꯊꯦꯡꯈ꯭ꯔꯅꯤ꯫ ꯅꯁꯥ ꯅꯥꯗꯅꯕ ꯀꯟꯅ ꯍꯣꯠꯅꯧꯀꯣ꯫ ꯊꯥꯎ ꯊꯨꯝ ꯌꯥꯝ ꯑꯀꯟꯕ ꯆꯥꯁꯤꯟꯒꯅꯨ꯫" "ꯍꯣꯏ, ꯀꯀꯥ ꯇꯥꯃꯣꯁꯨ ꯆꯦꯛꯁꯤꯟꯅ ꯂꯩꯌꯨꯀꯣ꯫" ꯁꯅꯥꯒꯤ ꯃꯃꯥ ꯂꯩꯃ ꯃꯌꯥ ꯅꯨꯄꯥꯒꯤ ꯀꯛꯆꯤꯡꯒꯤ ꯕꯣꯔꯥ ꯁꯣꯏꯕꯨꯝ ꯑꯗꯨꯒ ꯆꯥꯁꯨꯕꯤ ꯄꯤꯈꯤꯔꯝꯃꯤ꯫ ꯂꯥꯏꯖ ꯃꯁꯥꯗꯣ ꯀꯌꯥꯗꯤ ꯅꯨꯡꯉꯥꯏ ꯐꯥꯠꯇꯦ, ꯁꯨꯝ ꯄꯣꯊꯥꯔꯒ ꯂꯩꯔꯦ꯫ "ꯏꯕꯦꯝꯃ, ꯅꯪꯕꯨ ꯍꯌꯦꯡ ꯆꯠꯀꯅꯤꯁꯨ ꯍꯥꯏꯔꯤ, ꯅꯁꯥꯗꯨ ꯉꯝꯒꯗ꯭ꯔꯅꯦ ꯍꯩ?" "ꯉꯝꯒꯅꯤꯌꯦ ꯏꯃꯥ, ꯑꯩ ꯉꯝꯅꯕ ꯀꯟꯅ ꯍꯣꯠꯅꯒꯦ꯫" "ꯉꯝꯗꯅꯗꯤ ꯅꯝꯗꯅ ꯆꯠꯁꯤꯟꯕ ꯌꯥꯗꯦꯀꯣ꯫ ꯅꯪꯒꯤꯁꯨ ꯂꯨꯍꯣꯡꯕꯒꯤ ꯃꯇꯝ ꯂꯦꯞꯄꯕꯅꯤꯅ ꯆꯦꯛꯁꯤꯟꯅ ꯂꯩꯒꯗꯧꯕꯅꯦ꯫" "ꯈꯪꯗ꯭ꯔꯦꯗ ꯇꯧꯔꯤꯁꯦ ꯏꯃꯥ, ꯏꯁꯥꯁꯦ ꯑꯁꯨꯃꯥꯏꯅ ꯇꯣꯏꯅꯗꯤ ꯍꯧꯔꯝꯗꯕꯅꯦ, ꯍꯧꯖꯤꯛꯇꯤ ꯌꯥꯝ ꯇꯣꯏꯅ ꯍꯧꯖꯤꯜꯂꯛꯂꯦ꯫" "ꯈꯟꯖꯤꯜꯂꯨꯅꯨꯗ, ꯅꯪꯅꯁꯨ ꯋꯥꯈꯜ ꯍꯦꯟꯅ ꯄꯪꯈꯟ ꯈꯟꯕꯒꯤ ꯑꯣꯏꯔꯝꯒꯅꯤ꯫" "ꯏꯃꯥ, ꯑꯩꯁꯤꯕꯨ ꯂꯨꯍꯣꯡꯉꯨꯔꯒ ꯇꯥꯃꯣ ꯔꯇꯟꯁꯦ ꯉꯟꯅ ꯄꯈ꯭ꯔꯥꯎ ꯑꯣꯏꯍꯧꯒꯗꯧꯔꯤꯕ꯭ꯔꯥ?" "ꯍꯦ, ꯀꯔꯤ ꯋꯥꯅꯣꯅꯦꯍꯦ ꯅꯪꯅ ꯉꯥꯡꯂꯤꯁꯤꯕꯣ? ꯁꯦ ꯍꯧꯒꯠꯂꯨ, ꯁꯦ, ꯁꯦ, ꯍꯧꯒꯠꯂꯨꯁꯦ꯫ ꯑꯗꯨꯒꯤ ꯁꯔꯨꯛꯅꯦ, ꯂꯥꯛꯑꯣ, ꯀꯔꯤ ꯀꯔꯤꯅꯣ ꯈꯔ ꯊꯦꯝꯗꯨꯅ ꯆꯥꯁꯤꯜꯂꯨ ꯂꯥꯎ꯫" "ꯀꯔꯤ ꯑꯃꯠꯇ ꯆꯥꯅꯤꯡꯕ ꯐꯥꯎꯗꯤꯌꯦ ꯏꯃꯥ꯫" "ꯐꯔꯦ, ꯐꯔꯦ, ꯑꯗꯨꯗꯤ ꯅꯪ ꯁꯨꯝ ꯄꯣꯊꯥꯔꯝꯃꯨꯀꯣ, ꯏꯃꯥ ꯆꯥꯛ ꯏꯁꯤꯡ ꯂꯣꯏꯁꯤꯜꯂꯨꯈꯤꯒꯦ꯫" ꯃꯃꯥꯁꯨ ꯆꯥꯛꯈꯨꯝ ꯆꯪꯈ꯭ꯔꯦ꯫ ꯔꯇꯟꯁꯨ ꯁꯨꯝ ꯉꯥꯏꯍꯥꯛ ꯂꯥꯏꯖꯒꯤ ꯃꯅꯥꯛꯇ ꯀꯣꯏꯊꯣꯔꯛꯂꯝꯃꯤ꯫ "ꯏꯃꯥ! ꯍꯣ ꯏꯃꯧ!" "ꯀꯅꯥꯅꯣ? ꯇꯥꯏꯌꯦ, ꯇꯥꯏꯌꯦ꯫ ꯊꯣꯔꯛꯑꯦ, ꯊꯣꯔꯛꯑꯦ꯫" ꯃꯃꯥꯁꯨ ꯄ꯭ꯔꯞ ꯄ꯭ꯔꯞ ꯊꯣꯔꯛꯂꯗꯨꯅ, "ꯍꯩꯃꯥ, ꯔꯇꯟ, ꯂꯥꯛꯑꯣ, ꯂꯥꯛꯑꯣ꯫" "ꯏꯃꯥ, ꯂꯥꯏꯖꯗꯤ?" "ꯃꯥ ꯉꯥꯏꯍꯥꯛ ꯄꯣꯊꯥꯈꯤꯕꯅꯤ꯫ ꯏꯆꯥꯁꯤꯗꯤ ꯍꯦꯛꯇ ꯂꯥꯛꯑꯣ, ꯆꯥꯛꯈꯨꯝꯗ ꯉꯥꯏꯍꯥꯛ ꯋꯥꯔꯤ ꯁꯥꯟꯅꯔꯨꯁꯤ꯫" "ꯍꯣꯏ, ꯏꯃꯥ꯫" ꯔꯇꯟ ꯉꯥꯏꯍꯥꯛ ꯁꯨꯝ ꯐꯝꯍꯜꯂꯤ꯫ ꯃꯃꯥꯁꯨ ꯆꯥꯛ ꯏꯁꯤꯡꯗꯨ ꯊꯣꯡꯅ ꯊꯣꯡꯅ, "ꯅꯣꯏꯕꯨ ꯍꯌꯦꯡꯁꯦ ꯄꯨꯡ ꯀꯌꯥꯗ ꯊꯣꯛꯀꯦ ꯍꯥꯏꯔꯤꯕꯅꯣ?" "ꯉꯟꯅ ꯑꯗꯨꯝ ꯊꯣꯛꯈ꯭ꯔꯒꯦꯅ ꯈꯟꯕꯅꯤ꯫ ꯑꯗꯨꯗ ꯂꯥꯏꯖꯒꯤ ꯃꯁꯥꯒꯤ ꯐꯤꯕꯝꯁꯤꯗ ꯑꯩꯗꯤ ꯂꯨꯍꯣꯡꯕ ꯅꯨꯃꯤꯠꯇ ꯑꯗꯨꯝ ꯆꯠꯂꯁꯤꯔꯥꯅ ꯑꯃꯨꯛ ꯈꯜꯂꯤꯕ꯫" "ꯑꯗꯨꯅꯤꯅꯦ ꯑꯩꯅ ꯃꯉꯣꯟꯗ ꯍꯥꯏꯔꯤꯁꯤꯁꯨ, ꯃꯁꯥꯁꯦ ꯌꯥꯝ ꯅꯨꯡꯉꯥꯏꯇꯅꯗꯤ ꯆꯠꯈꯤꯅꯨꯅ ꯍꯥꯏꯔꯤꯕꯅꯤ꯫" "ꯏꯃꯥ, ꯈꯪꯗ꯭ꯔꯦꯗ, ꯀꯔꯤ ꯍꯥꯏꯒꯗꯧꯕꯅꯣ ꯑꯩꯁꯨ꯫" ꯂꯥꯏꯖ ꯔꯇꯟꯒꯤ ꯃꯈꯣꯜ ꯇꯥꯈꯤ ꯍꯥꯏꯗꯨꯅ ꯆꯥꯛꯈꯨꯝꯗ ꯇꯞꯅ ꯁꯨꯝ ꯂꯥꯛꯄꯅꯤ꯫ ꯊꯣꯡꯖꯤꯟ ꯃꯄꯥ ꯍꯦꯛ ꯌꯧꯔꯛꯄꯒ, "ꯏꯕꯨꯡꯉꯣ, ꯏꯆꯥꯁꯦ ꯂꯥꯏꯕꯛꯇꯤ ꯊꯤꯍꯧꯔꯦꯗꯀꯣ꯫ ꯏꯕꯨꯡꯉꯣ, ꯏꯆꯥꯁꯦ ꯂꯥꯏꯕꯛꯇꯤ ꯊꯤꯗꯧꯔꯦꯗꯀꯣ꯫" "ꯏꯃꯥ, ꯅꯆꯥꯗꯤ ꯂꯥꯏꯕꯛ ꯊꯤꯕ ꯅꯠꯇꯦ, ꯂꯥꯏꯕꯛ ꯐꯔꯤꯕꯅꯤ꯫" "ꯈꯪꯗ꯭ꯔꯦ, ꯃꯥꯒꯤ ꯂꯥꯏꯅꯥꯁꯤꯅ ꯃꯥꯕꯨ ꯄꯨꯅꯤꯡꯕ ꯅꯨꯃꯤꯠꯇ ꯄꯨꯈꯤꯒꯅꯤ꯫ ꯏꯆꯥꯅ ꯑꯣꯏꯍꯧꯒꯗꯕ ꯐꯤꯕꯝꯗꯣ ꯏꯃꯥ ꯀꯔꯤꯕꯨ ꯍꯥꯏꯔꯁꯤꯒꯦꯅꯦ?" ꯂꯥꯏꯖ ꯃꯁꯥꯗꯨ ꯌꯥꯝ ꯉꯛꯅ ꯂꯨꯝꯗꯨꯅ ꯁꯨꯝ ꯇꯥꯏ꯫ "ꯏꯃꯥ, ꯏꯁꯣꯔꯅ ꯄꯤꯕ ꯄꯨꯟꯁꯤꯅꯤ꯫ ꯇꯦꯜꯂꯕꯁꯨ ꯁꯥꯡꯂꯕꯁꯨ ꯃꯇꯝ ꯈꯔꯗꯤ ꯑꯩ ꯃꯥꯒ ꯍꯤꯡꯃꯤꯟꯅꯕ ꯄꯥꯝꯃꯤ꯫" ꯑꯅꯥꯕꯁꯤꯒꯤ ꯃꯔꯝꯗ ꯇꯥꯔꯒ ꯅꯈꯣꯏꯒꯤ ꯕꯕꯥ ꯏꯃꯥꯅ ꯀꯔꯤꯃꯨꯛ ꯍꯥꯏꯔꯛꯇꯧꯔꯤꯕꯅꯣ ꯈꯜꯂꯨꯕꯗ ꯏꯃꯥꯗꯤ ꯑꯍꯤꯡꯁꯨ ꯇꯨꯝꯕ ꯉꯝꯗ꯭ꯔꯦꯅꯦꯍꯦ꯫" "ꯏꯃꯥ, ꯀꯩꯁꯨ ꯍꯥꯏꯔꯣꯏ꯫ ꯑꯩꯅ ꯃꯥꯕꯨ ꯅꯨꯡꯁꯤꯔꯤꯁꯤꯗꯤ ꯃꯥꯕꯨ ꯊꯥꯗꯣꯛꯅꯕ ꯅꯠꯇꯦ, ꯃꯥꯕꯨ ꯄꯨꯟꯁꯤꯟꯅꯕꯅꯤ꯫" "ꯍꯥꯏꯐꯝ ꯈꯪꯗ꯭ꯔꯦ ꯑꯩ꯫ ꯃꯥꯒꯤ ꯃꯇꯧꯁꯦ ꯌꯦꯡꯕꯁꯨ ꯑꯃꯠꯇ ꯉꯝꯗ꯭ꯔꯕꯅꯤ, ꯏꯃꯥ꯫" "ꯏꯃꯥ, ꯌꯥꯔꯦꯁꯦ, ꯇꯣꯛꯑꯁꯦ꯫ ꯑꯇꯣꯞꯄ ꯋꯥꯔꯤ ꯑꯃ ꯑꯣꯏꯅ ꯁꯥꯔꯁꯤ꯫ ꯋꯥꯈꯜꯁꯦ ꯁꯨꯝ ꯋꯥꯁꯤꯟꯈꯤꯕꯗꯣ ꯑꯗꯨ ꯐꯠꯇꯦ, ꯏꯃꯥ꯫" ꯂꯥꯏꯖꯥ ꯃꯄꯤꯗꯣ ꯇꯩꯊꯣꯛꯂꯤ, ꯀꯔꯤꯁꯨ ꯈꯪꯗꯕ ꯁꯥꯔꯒ, "ꯑꯦ, ꯀꯔꯝ ꯀꯥꯟꯗ ꯂꯥꯛꯏꯕ?" "ꯍꯧꯖꯤꯛꯇ ꯂꯥꯛꯄꯗ ꯉꯥꯏꯔꯤꯗ꯫ ꯏꯃꯥꯅ ꯅꯪ ꯄꯣꯊꯥꯔꯤ ꯍꯥꯏꯕꯗꯨꯗ ꯄꯣꯊꯥꯖꯔꯁꯅꯨ ꯍꯥꯏꯅ ꯑꯩꯅ ꯍꯧꯗꯣꯛꯄꯤꯔꯝꯗ꯭ꯔꯕꯅꯤ꯫" "ꯑꯣ, ꯍꯩꯃꯥ, ꯏꯃꯥ, ꯀꯩꯗꯧꯔꯒꯦ? ꯀꯞꯄꯨꯔꯕ꯭ꯔꯣ? ꯀꯔꯤꯒꯤ ꯀꯞꯄꯤꯅꯣ?" "ꯀꯩꯁꯨ ꯇꯧꯗꯦꯗ, ꯏꯆꯥ ꯂꯨꯍꯣꯡꯈꯤꯗꯧꯔꯦ ꯍꯥꯏꯅꯅꯦ ꯑꯩꯅ ꯔꯇꯟꯗ ꯋꯥꯔꯤ ꯁꯥꯔꯒ ꯄꯨꯛꯅꯤꯡꯁꯦ ꯅꯨꯡꯁꯤꯗꯅ ꯇꯧꯔꯤꯅꯤ꯫" "ꯑꯗꯨꯒꯤ ꯑꯣꯏꯔꯦ, ꯑꯩꯗꯤ ꯏꯃꯥꯒꯤ ꯅꯥꯛꯇ ꯑꯗꯨꯝ ꯂꯩꯗꯣꯏꯁꯤꯗꯤ꯫" "ꯍꯣꯏꯅꯦ, ꯏꯃꯥꯒ ꯄꯨꯟꯅ ꯁꯤꯗ ꯑꯗꯨꯝ ꯂꯩꯔꯗꯣꯏꯅꯤ ꯂꯨꯍꯣꯡꯕ ꯂꯣꯏꯔꯒ꯫" "ꯌꯥꯗꯦ, ꯌꯥꯗꯦ, ꯅꯨꯄꯤꯅ ꯃꯄꯥꯝꯗ ꯂꯩꯊꯣꯛꯄꯁꯦ ꯇꯧꯍꯣꯏꯗꯕꯅꯤ꯫ ꯑꯗꯨꯅ ꯅꯅꯦꯝ ꯅꯀꯨꯒꯤ ꯁꯦꯕꯥꯗꯣ ꯅꯤꯡꯊꯤꯅ ꯇꯧꯒꯗꯧꯕꯅꯤꯀꯣ꯫" "ꯏꯃꯥ꯫" "ꯂꯥꯏꯖꯥ, ꯅꯪꯕꯨ ꯍꯌꯦꯡ ꯆꯠꯄꯁꯤꯗ ꯉꯝꯒꯗꯣꯏꯔꯣ?" "ꯉꯝꯅꯤꯅ, ꯀꯔꯤꯒꯤ ꯉꯝꯃꯣꯏꯗꯣꯏꯅꯣ?" "ꯑꯗꯨꯗꯤ ꯅꯪꯁꯨ ꯉꯟꯇꯥꯅ ꯄꯣꯊꯥꯊꯣꯛꯎꯀꯣ꯫ ꯏꯃꯥ, ꯑꯩ ꯑꯃꯨꯛ ꯆꯠꯅꯕ ꯇꯧꯔꯒꯦ꯫" "ꯉꯥꯏꯈꯣ, ꯆꯠꯈꯤꯅꯨ꯫" "ꯀꯩꯗꯧꯔꯒꯦ?" "ꯏꯃꯥ, ꯇꯥꯃꯣꯈꯣꯏꯗꯣ ꯉꯁꯤ ꯏꯅꯝꯃꯒꯤ ꯃꯄꯥꯝꯗ ꯂꯦꯛꯂꯛꯀꯗ꯭ꯔꯥ?" "ꯎꯝ, ꯂꯦꯛꯂꯛꯀꯅꯤꯌꯦ꯫ ꯀꯩꯗꯧꯔꯒꯦ?" "ꯑꯗꯨꯗꯤ ꯑꯩ ꯇꯥꯃꯣꯒ ꯋꯥꯔꯤ ꯑꯃꯇꯪ ꯄꯦꯟꯅ ꯁꯥꯟꯅꯖꯒꯦꯕ꯫" ꯃꯃꯥꯁꯨ ꯎꯄꯥꯏ ꯂꯩꯇ꯭ꯔꯗꯨꯅ, "ꯁꯥꯟꯅꯔꯣ, ꯁꯥꯟꯅꯔꯣ꯫" "ꯑꯗꯨꯗꯤ ꯑꯩ ꯑꯃꯨꯛ ꯂꯥꯛꯀꯦ, ꯍꯌꯦꯡ ꯆꯠꯅꯕ ꯄꯣꯠ ꯆꯩ ꯂꯧꯔꯨꯈꯤꯒꯦ꯫" "ꯉꯥꯏꯈꯣ ꯍꯥꯏꯕꯅꯦ, ꯑꯩꯒ ꯆꯠꯁꯦ ꯍꯥꯏꯕ꯫" "ꯐꯔꯦ, ꯂꯥꯛꯑꯣ ꯑꯗꯨꯗꯤ꯫" ꯂꯥꯏꯖꯥ ꯔꯇꯟꯒꯤ ꯃꯈꯨꯠꯇꯨ ꯄꯥꯏꯗꯨꯅ ꯁꯨꯝ ꯏꯟꯅꯈ꯭ꯔꯦ꯫ ꯒꯥꯔꯤ ꯊꯧꯗ꯭ꯔꯤꯉꯩꯗꯁꯨ ꯂꯥꯏꯖꯥꯒꯤ ꯃꯤꯠꯐꯝ ꯔꯇꯟꯗꯒꯤ ꯍꯣꯡꯕ ꯉꯝꯂꯝꯗꯦ꯫ "ꯀꯩꯗꯧꯔꯒꯦ ꯑꯗꯨꯛ ꯃꯨꯟꯅ ꯌꯦꯡꯉꯤꯗꯨꯕꯣ?" "ꯈꯪꯗꯦ, ꯄꯨꯟꯁꯤꯒꯤ ꯑꯣꯏꯅ ꯎꯕ ꯐꯪꯉꯔꯣꯏ ꯍꯥꯏꯕꯒꯤ ꯃꯇꯧꯒꯨꯝꯅ ꯉꯁꯤꯗꯤ ꯑꯩꯁꯦ ꯅꯉꯣꯟꯗꯒꯤ ꯃꯤꯠꯐꯝ ꯍꯣꯡꯕ ꯉꯝꯗ꯭ꯔꯦ꯫" ꯔꯇꯟ ꯒꯥꯔꯤꯗꯨ ꯈꯪꯈꯥꯝ ꯈꯥꯝꯃꯤ꯫ ꯍꯦ, ꯀꯔꯤꯅꯣ ꯅꯪ ꯉꯥꯡꯉꯤꯁꯤꯕꯣ? ꯑꯗꯨꯃꯥꯏ ꯍꯥꯏꯅꯨꯀꯣ, ꯑꯩ ꯄꯨꯕ ꯊꯥꯡꯕ ꯉꯝꯗꯦ꯫ ꯇꯥꯃꯣ, ꯇꯥꯃꯣꯅ ꯑꯩꯕꯨ ꯑꯁꯨꯛ ꯌꯥꯝꯅ ꯅꯨꯡꯁꯤꯕꯤꯔꯝꯒꯅꯤ ꯍꯥꯏꯕꯁꯦ ꯑꯩ ꯈꯜꯂꯨꯗꯕꯅꯤ꯫ ꯇꯥꯃꯣ, ꯑꯩ ꯅꯅꯥꯛꯇ ꯁꯨꯝ ꯂꯩꯒꯦꯀꯣ꯫ ꯀꯣ ꯇꯥꯃꯣ꯫ ꯂꯥꯏꯖꯥ, ꯀꯩꯗꯧꯔꯒꯦꯃꯤ ꯅꯪꯕꯣ? ꯅꯪꯁꯦ ꯑꯩꯒꯤꯅꯤ, ꯑꯩꯁꯤꯅ ꯅꯪꯒꯤ꯫ ꯄꯨꯟꯁꯤꯒꯤ ꯊꯥꯗꯣꯛꯅꯕ ꯌꯥꯕ ꯅꯠꯇꯦ꯫ ꯇꯥꯃꯣ, ꯑꯩ ꯋꯥ ꯑꯝꯇ ꯍꯥꯏꯖꯒꯦ꯫ ꯇꯥꯃꯣꯅ ꯌꯥꯕꯤꯒꯗ꯭ꯔꯥ? ꯀꯔꯤ ꯋꯥꯅꯣ? ꯍꯥꯏꯌꯨ ꯇꯥꯒꯦ꯫ ꯉꯁꯤꯗꯤ ꯏꯕꯥꯅꯤ ꯄꯨꯟꯅ ꯂꯩꯃꯤꯟꯅꯁꯤ꯫ ꯂꯩꯗꯣꯏꯁꯤꯗꯤ, ꯑꯩ ꯅꯈꯣꯏꯗ ꯂꯦꯛꯇꯣꯏꯁꯤꯗꯤ꯫ ꯌꯨꯝꯗ ꯂꯦꯛꯄꯗꯨ ꯈꯛ ꯅꯠꯇꯤꯌꯦ ꯑꯩꯅ ꯄꯥꯝꯃꯤꯕꯁꯦ꯫ ꯏꯅꯥꯛꯇ ꯉꯁꯤꯗꯤ ꯑꯍꯤꯡ ꯆꯨꯞꯄ ꯅꯪꯕꯨ ꯑꯝꯇ ꯌꯦꯡꯖꯒꯦ꯫ ꯂꯥꯏꯖꯥ, ꯀꯔꯤꯅꯣ ꯅꯪꯅ ꯉꯥꯡꯉꯤꯕ ꯃꯌꯥꯝꯁꯤꯕꯣ? ꯏꯕꯥꯅꯤ ꯂꯨꯍꯣꯡꯕꯁꯨ ꯋꯥꯠꯇ꯭ꯔꯦ, ꯏꯃꯥꯈꯣꯏꯅ ꯀꯔꯤ ꯈꯟꯈꯤꯅꯤ? ꯈꯟꯅꯤꯡꯕ ꯈꯟꯖꯁꯅꯨ, ꯑꯩ ꯆꯤꯡꯅꯕ ꯂꯩꯇꯤꯌꯦ꯫ ꯉꯁꯤ ꯈꯛꯇꯪꯗꯤ ꯏꯅꯥꯛꯇ ꯂꯩꯕꯤꯌꯨ꯫ ꯑꯩ ꯏꯁꯥꯗ ꯍꯥꯏꯐꯝ ꯈꯪꯗꯕ ꯑꯀꯤꯕ ꯑꯃ ꯐꯥꯎꯔꯦ, ꯇꯥꯃꯣ꯫ ꯂꯥꯏꯖꯥ, ꯁꯦ, ꯀꯞꯀꯅꯨꯁꯦ꯫ ꯐꯔꯦ, ꯑꯩ ꯂꯩꯔꯤꯁꯤꯗꯤ꯫ ꯑꯩ ꯅꯪꯅ ꯍꯥꯏꯕꯗꯣ ꯑꯗꯨꯝ ꯌꯥꯒꯅꯤ꯫ ꯂꯥꯛꯑꯣ꯫ ꯂꯥꯏꯖꯥꯒꯤ ꯃꯃꯥꯁꯨ ꯃꯆꯥ ꯑꯅꯤꯕꯨ ꯉꯥꯏꯗꯨꯅ ꯃꯄꯥꯟꯗ ꯐꯝꯗꯨꯅ ꯂꯩ꯫ ꯒꯥꯔꯤꯗꯨ ꯊꯧꯖꯤꯜꯂꯛꯂꯤ꯫ ꯂꯥꯏꯖꯥ ꯃꯃꯤꯠ ꯃꯅꯥ ꯏꯄꯣꯝ ꯄꯣꯝꯅ ꯆꯪꯂꯛꯄꯗꯨꯗ, "ꯍꯩꯃꯥ, ꯕꯦꯝꯃ, ꯅꯪꯕꯨ ꯀꯞꯂꯨꯔꯕ꯭ꯔꯣ?" "ꯏꯃꯥ, ꯑꯩ ꯍꯛꯆꯥꯡꯁꯦ ꯏꯅꯨꯡ ꯅꯨꯡꯉꯥꯏꯇꯦ꯫" ꯔꯇꯟꯁꯨ ꯒꯥꯔꯤꯗꯒꯤ ꯀꯨꯝꯊꯔꯛꯄꯒ ꯐꯣꯟ ꯑꯃ ꯂꯥꯛꯏ꯫ "ꯍꯜꯂꯣ꯫ ꯍꯜꯂꯣ, ꯔꯇꯟ, ꯑꯩ ꯁꯨꯔꯦꯅꯦ꯫ ꯅꯪꯒꯤ ꯒꯥꯔꯤ ꯂꯩꯕ꯭ꯔꯣ?" "ꯑꯧ, ꯚꯥꯏ, ꯂꯩꯌꯦ, ꯀꯩꯗꯧꯔꯒꯦ?" "ꯑꯁ, ꯏꯃꯥ ꯃꯁꯥ ꯀꯟꯅ ꯉꯝꯗ꯭ꯔꯦꯅꯦ, ꯍꯣꯁꯄꯤꯇꯥꯜꯗ ꯉꯥꯏꯍꯥꯛ ꯄꯨꯔꯨꯁꯤꯔꯅ ꯇꯧꯕꯅꯦ꯫" "ꯑꯣ, ꯍꯣꯏ, ꯍꯣꯏ, ꯚꯥꯏ, ꯑꯩ ꯕꯇꯥꯂꯤꯌꯟ ꯃꯅꯨꯡꯗꯗꯤ ꯂꯩꯇꯦ, ꯑꯗꯣ ꯑꯩ ꯂꯥꯛꯅꯕ ꯇꯧꯔꯒꯦ꯫" ꯂꯥꯏꯖꯥ ꯃꯄꯤ ꯏꯔꯥꯅ ꯊꯨꯝꯍꯠꯈ꯭ꯔꯦ꯫ "ꯏꯃꯥ, ꯂꯥꯏꯖꯥ, ꯏꯃꯥꯟꯅꯕ ꯑꯃꯒꯤ ꯃꯃꯥ ꯃꯁꯥ ꯀꯟꯅ ꯉꯝꯗꯦ ꯍꯥꯏ, ꯑꯩ ꯑꯃꯨꯛꯇ ꯌꯧꯔꯨꯈꯤꯒꯦ꯫" ꯂꯥꯏꯖꯥꯗꯣ ꯄ꯭ꯔꯞ ꯄ꯭ꯔꯞ ꯆꯦꯟꯊꯣꯔꯛꯂꯒ ꯔꯇꯟꯒꯤ ꯈꯨꯗꯥꯡꯗꯨ ꯇꯥꯞ ꯐꯥꯏ꯫ ꯔꯇꯟꯁꯨ ꯅꯨꯡꯁꯤꯅ ꯌꯦꯡꯊꯣꯔꯛꯏ꯫ "ꯇꯥꯃꯣ, ꯄ꯭ꯂꯤꯖ, ꯆꯠꯈ꯭ꯔꯅꯨꯕ꯫" "ꯂꯥꯏꯖꯥ, ꯀꯩꯗꯧꯔꯒꯦꯃꯤ ꯅꯪꯕꯣ?" "ꯏꯕꯦꯝꯃ, ꯅꯪꯕꯨ ꯀꯩꯗꯧꯔꯒꯦꯅꯦꯍꯦ?" "ꯏꯃꯥ, ꯇꯥꯃꯣꯁꯦ ꯉꯁꯤꯒꯤ ꯑꯍꯤꯡꯁꯤꯃꯗꯤ ꯏꯅꯥꯛꯇ ꯂꯩꯍꯟꯕꯤꯌꯨ꯫ ꯅꯠꯇ꯭ꯔꯕꯗꯤ ꯑꯩ ꯌꯥꯝ ꯋꯥꯔꯅꯤꯌꯦ, ꯏꯃꯥ꯫" "ꯏꯃꯥꯒꯤ ꯏꯕꯦꯝꯃ, ꯀꯔꯤꯅꯣꯅꯦꯍꯦ ꯏꯆꯥꯅ ꯍꯥꯏꯔꯤꯕ ꯃꯌꯥꯝꯁꯤꯕꯣ? ꯀꯔꯤ ꯇꯧꯔꯒꯦ ꯏꯆꯥꯕꯣ?" "ꯏꯃꯥ, ꯑꯩꯒꯤ ꯊꯋꯥꯏꯁꯦ ꯅꯈꯣꯏꯗꯒꯤ ꯌꯥꯝ ꯊꯥꯞꯅ ꯆꯠꯈꯤꯗꯧꯕ ꯃꯥꯜꯂꯤ꯫ ꯊꯋꯥꯏꯁꯤꯗ ꯍꯛꯆꯥꯡ ꯑꯩꯉꯣꯟꯗ ꯂꯩꯔꯤꯉꯩ ꯑꯩ ꯇꯥꯃꯣꯒꯤ ꯅꯥꯛꯇ ꯋꯥꯔꯤ ꯄꯦꯟꯅ ꯁꯥꯖꯒꯦ, ꯏꯃꯥ꯫" "ꯏꯕꯦꯝꯃ꯫" "ꯂꯥꯏꯖꯥ, ꯀꯔꯤꯒꯤꯅꯣ ꯅꯪꯅ ꯑꯗꯨꯛ ꯂꯨꯁꯤꯟꯅ ꯈꯜꯂꯤꯕ ꯋꯥꯈꯜꯗꯨꯕꯣ? ꯁꯦ, ꯑꯩ ꯐꯠ ꯂꯥꯛꯀꯦꯁꯦ꯫" "ꯇꯥꯃꯣ, ꯆꯠꯄꯤꯈ꯭ꯔꯅꯨ꯫ ꯁꯦꯕ, ꯆꯠꯄꯤꯈ꯭ꯔꯅꯨ꯫ ꯑꯩ ꯌꯥꯝꯅ ꯋꯥꯏꯌꯦ, ꯇꯥꯃꯣ꯫ ꯉꯁꯤꯗꯤ ꯆꯠꯄꯤꯈ꯭ꯔꯅꯨ꯫" ꯂꯥꯏꯖꯥ ꯔꯇꯟꯒꯤ ꯃꯈꯣꯡ ꯀꯣꯟꯗꯨꯅ ꯈꯥꯝꯃꯤ꯫ "ꯂꯥꯏꯖꯥ, ꯁꯦ, ꯑꯗꯨꯃꯥꯏꯅ ꯇꯧꯒꯅꯨ ꯍꯥꯏꯕ꯫ ꯍꯧꯒꯠꯂꯣꯁꯦ꯫ ꯑꯩ ꯀꯗꯥꯏꯗꯁꯨ ꯆꯠꯂꯔꯣꯏ꯫ ꯅꯪꯕꯨ ꯊꯅꯝꯂꯒ ꯑꯩ ꯆꯠꯂꯔꯣꯏꯌꯦ꯫" ꯃꯃꯥꯗꯣ ꯍꯥꯏꯐꯝ ꯇꯧꯐꯝ ꯀꯔꯤꯁꯨ ꯈꯪꯗ꯭ꯔꯦ꯫ ꯑꯃꯔꯣꯝꯗ ꯃꯤꯌꯥꯝꯒꯤ ꯃꯤꯅꯣꯛ ꯃꯩꯁꯥ, ꯑꯃꯔꯣꯝꯗꯅ ꯑꯁꯤꯕꯟ ꯀꯧꯗꯨꯅ ꯂꯩꯔꯤꯕꯤ ꯃꯆꯥꯅꯨꯄꯤꯒꯤ ꯃꯑꯣꯡ ꯃꯇꯧ꯫ "ꯔꯇꯟ, ꯆꯠꯂꯣ, ꯃꯥꯒꯤ ꯀꯥꯗ ꯆꯪꯈ꯭ꯔꯣ꯫" "ꯏꯃꯥ꯫" "ꯆꯠꯂꯣ, ꯃꯥꯕꯨ ꯐꯖꯅ ꯄꯣꯊꯥꯍꯜꯂꯨꯅꯦ꯫" "ꯏꯃꯥ, ꯑꯩꯁꯨ ꯀꯔꯤ ꯍꯥꯏꯒꯗꯕꯅꯣ ꯈꯪꯗ꯭ꯔꯦ꯫ ꯂꯥꯛꯑꯣ, ꯆꯪꯉꯁꯤ ꯂꯥꯛꯑꯣ꯫" ꯔꯇꯟꯁꯨ ꯑꯋꯥꯕ ꯑꯃꯅ ꯀꯟꯅ ꯄꯨꯟꯁꯤꯟꯗꯨꯅ ꯊꯝꯕꯤꯔꯦ꯫ ꯂꯥꯏꯖꯒꯤ ꯑꯣꯏꯔꯤꯕ ꯃꯇꯧ ꯀꯔꯤꯅꯣ ꯍꯥꯏꯐꯝ ꯈꯪꯗꯅ ꯋꯥꯔꯦ꯫ ꯔꯇꯟ ꯂꯥꯏꯖꯒꯤ ꯀꯥꯒꯤ ꯁꯣꯐꯥꯗꯨꯗ ꯁꯨꯝ ꯐꯝꯗꯨꯅ ꯂꯩ꯫ ꯋꯥꯈꯜ ꯁꯨꯝ ꯈꯜꯂꯤꯉꯩ ꯂꯥꯏꯖ ꯇꯞꯅ ꯃꯅꯥꯛꯇ ꯐꯝꯗꯨꯅ ꯔꯇꯟꯒꯤ ꯃꯈꯨꯠꯇꯨ ꯇꯞꯅ ꯄꯥꯏꯁꯤꯟꯗꯨꯅ ꯃꯤꯠꯂꯨꯗꯒꯤ ꯁꯤꯟꯊꯔꯛꯂꯤꯕ ꯄꯤꯔꯥꯡ ꯃꯔꯤꯛꯇꯨꯅ ꯔꯇꯟꯒꯤ ꯈꯨꯠꯇꯨꯗ ꯇꯨꯞ ꯇꯨꯞ ꯇꯥꯁꯤꯜꯂꯛꯏ꯫ "ꯂꯥꯏꯖ, ꯀꯔꯤꯒꯤ ꯀꯞꯂꯤꯅꯣ? ꯅꯅꯥꯛꯇ ꯂꯩꯔꯁꯤ ꯐꯥꯎꯕ ꯀꯔꯤꯒꯤ ꯀꯞꯂꯤꯅꯣ ꯅꯪꯒꯤꯗꯨꯕꯣ?" "ꯇꯥꯃꯣ, ꯑꯩꯅ ꯄꯥꯏꯔꯤꯕ ꯇꯥꯃꯣꯒꯤ ꯈꯨꯗꯥꯡꯁꯦ ꯃꯇꯝ ꯈꯔꯒꯤ ꯇꯨꯡꯗꯗꯤ ꯀꯅꯥꯒꯨꯝꯕ ꯑꯃꯒꯤ ꯑꯣꯏꯈꯤꯅꯤꯀꯣ꯫" "ꯂꯥꯏꯖ, ꯀꯔꯤꯅꯣ ꯉꯥꯡꯉꯤꯕ ꯃꯌꯥꯝꯗꯨꯕꯣ? ꯁꯦ, ꯉꯥꯏꯍꯥꯛ ꯄꯣꯊꯥꯔꯣ꯫ ꯑꯗꯨꯒꯤ ꯁꯔꯨꯛꯄꯨꯗꯤꯅꯦ, ꯅꯨꯡꯉꯥꯏꯅ ꯇꯨꯝꯊꯣꯛꯎ ꯂꯥꯎ꯫" "ꯑꯩꯕꯨ ꯅꯊꯥꯅꯨꯡꯗ ꯆꯦꯠꯅ ꯀꯣꯟꯁꯤꯟꯕꯤꯌꯨ, ꯇꯥꯃꯣ꯫ ꯏꯕꯥꯅꯤꯒꯤ ꯂꯨꯍꯣꯡꯕꯁꯦ ꯌꯥꯝ ꯊꯨꯅ ꯍꯣꯡꯉꯁꯤ꯫ ꯑꯩ ꯃꯤꯀꯨꯞ ꯈꯔꯗꯪ ꯑꯣꯏꯔꯕꯁꯨ ꯅꯅꯥꯛꯇ ꯄꯣꯊꯥꯖꯒꯦ꯫" "ꯂꯥꯏꯖꯥ, ꯑꯗꯨꯃꯥꯏꯅ ꯍꯥꯏꯒꯅꯨ ꯍꯥꯏꯕꯅꯤ꯫ ꯀꯔꯤꯒꯤꯅꯣ ꯋꯥꯈꯜ ꯑꯗꯨꯛ ꯁꯣꯟꯊꯔꯤꯗꯨꯕꯣ? ꯂꯨꯍꯣꯡꯕ ꯊꯨꯖꯤꯟꯕꯗꯤ ꯊꯨꯖꯤꯟꯍꯟꯕ ꯌꯥꯏ, ꯀꯔꯤꯁꯨ ꯀꯥꯏꯗꯦ꯫ ꯁꯦ, ꯀꯞꯀꯅꯨꯁꯦ, ꯂꯥꯛꯑꯣ, ꯄꯣꯊꯥꯔꯣ ꯂꯥꯛꯑꯣ, ꯑꯩ ꯁꯨꯝꯕꯤꯒꯦ꯫" "ꯉꯁꯤꯗꯤ ꯇꯥꯃꯣꯒꯤ ꯃꯐꯝꯗ ꯑꯩꯒꯤ ꯊꯋꯥꯏ ꯍꯛꯆꯥꯡ ꯄꯨꯝꯅꯃꯛ ꯀꯠꯊꯣꯛꯂꯕꯅꯤ꯫ ꯇꯥꯃꯣ, ꯑꯩꯕꯨ ꯇꯥꯃꯣꯒꯤ ꯈꯛꯇꯗꯤ ꯑꯣꯏꯍꯜꯂꯨꯕ꯫" "ꯀꯔꯤꯅꯣ ꯂꯥꯏꯖꯥ, ꯉꯁꯤ ꯅꯪꯅ ꯉꯥꯡꯉꯤꯕ ꯃꯌꯥꯝꯁꯤꯕꯣ? ꯅꯪꯗꯤ ꯑꯩꯒꯤ ꯑꯣꯏꯗꯨꯅꯇ ꯂꯩꯔꯤꯁꯤꯗꯤ꯫ ꯁꯦ, ꯉꯥꯏꯍꯥꯛ ꯄꯣꯊꯥꯔꯣ ꯂꯥꯛꯑꯣ꯫" ꯂꯥꯏꯖꯥꯗꯨ ꯉꯥꯏꯍꯥꯛ ꯍꯤꯞꯊꯍꯜꯂꯤ꯫ ꯔꯇꯟꯁꯨ ꯃꯅꯥꯛꯇ ꯁꯨꯝ ꯐꯝꯕꯤꯔꯝꯃꯤ꯫ "ꯂꯥꯏꯖꯥ, ꯑꯩ ꯁꯣꯐꯥꯁꯤꯗ ꯇꯨꯝꯒꯦꯀꯣ꯫ ꯅꯁꯥ ꯅꯨꯡꯉꯥꯏꯇ꯭ꯔꯁꯨ ꯑꯩ ꯑꯗꯨꯝ ꯍꯧꯗꯣꯔꯛꯑꯣ꯫" "ꯁꯤꯗ ꯑꯩꯒꯤ ꯏꯅꯥꯛꯇ ꯂꯩꯌꯨ ꯍꯥꯏꯔꯒ ꯀꯩꯒꯤꯅꯣ ꯇꯥꯃꯣꯅ ꯑꯩꯕꯨ ꯊꯥꯗꯣꯛꯇꯨꯅ ꯁꯨꯝ ꯆꯠꯀꯦ ꯈꯜꯂꯤꯁꯤꯕꯣ?" "ꯂꯥꯏꯖꯥ, ꯉꯁꯤ ꯅꯪꯅ ꯉꯥꯡꯉꯤꯕ ꯃꯌꯥꯝꯁꯦ ꯑꯩ ꯋꯥꯈꯜ ꯑꯃꯠꯇ ꯊꯣꯛꯇ꯭ꯔꯦ꯫" "ꯑꯩꯁꯦ ꯅꯪꯒꯤ ꯑꯣꯏꯍꯜꯂꯣ ꯇꯥꯃꯣ꯫ ꯁꯦ, ꯅꯪꯒꯤ ꯑꯣꯏꯍꯜꯂꯣ꯫" "ꯂꯥꯏꯖꯥ, ꯁꯦ, ꯀꯞꯀꯅꯨꯁꯦ꯫ ꯐꯔꯦ, ꯄꯣꯊꯥꯅꯕ ꯇꯧꯔꯣ꯫ ꯑꯩꯁꯨ ꯅꯅꯥꯛꯇ ꯁꯨꯝ ꯂꯩꯔꯒꯦꯁꯦ꯫" "ꯑꯩꯁꯦ ꯌꯥꯝ ꯋꯥꯔꯦ ꯇꯥꯃꯣ꯫ ꯑꯩ ꯌꯥꯝ ꯋꯥꯔꯦ꯫ ꯑꯩ ꯌꯥꯝ ꯋꯥꯔꯦ꯫" "ꯁꯦ, ꯂꯥꯛꯑꯣ꯫ ꯏꯊꯥꯅꯨꯡꯗ ꯆꯦꯠꯅ ꯀꯣꯜꯂꯒꯦ ꯅꯪꯕꯨ꯫ ꯋꯥꯍꯜꯂꯣꯏꯌꯦ ꯑꯩꯅ ꯂꯥꯏꯖꯥ꯫ ꯋꯥꯍꯜꯂꯔꯣꯏꯌꯦ ꯂꯥꯏꯖꯥ꯫ ꯑꯩꯒꯤ ꯂꯥꯏꯖꯥꯕꯨ ꯇꯥꯃꯣꯅ ꯈꯛ ꯋꯥꯍꯜꯂꯔꯣꯏꯌꯦ꯫" ꯄꯨꯟꯁꯤꯒꯤ ꯂꯣꯏꯅꯔꯒꯗꯕ ꯑꯅꯥꯕ ꯑꯃꯅ ꯇꯥꯏꯕꯪꯄꯥꯟꯁꯤꯗꯒꯤ ꯊꯥꯞꯅ ꯄꯨꯈ꯭ꯔꯅꯤ ꯈꯟꯕꯗ ꯋꯥꯈꯜ ꯋꯥꯔꯣꯏꯗꯕ ꯀꯅꯥꯕꯨ ꯂꯩ? ꯄꯨꯟꯁꯤ ꯆꯤꯡꯖꯦꯜꯅ ꯂꯣꯏꯔꯝꯗꯥꯏ, ꯅꯨꯡꯁꯤꯕ ꯃꯍꯥꯛꯄꯨꯗꯤ ꯅꯨꯡꯁꯤ ꯅꯨꯡꯁꯤꯅ ꯊꯥꯗꯣꯛꯇꯨꯅ ꯆꯠꯄ ꯇꯥꯕꯅꯤ꯫ ꯂꯥꯏꯖꯒꯤ ꯄꯨꯟꯁꯤ ꯆꯤꯡꯖꯦꯜ ꯁꯥꯡꯍꯟꯕꯤꯌꯨ, ꯍꯦ ꯏꯁꯣꯔ꯫